ꯃꯤꯅꯥꯅ, "ꯉꯥꯏꯈꯣ ꯍꯥꯏꯕꯅꯦ, ꯉꯥꯏꯈꯣ ꯍꯥꯏꯕꯅꯦ ꯅꯪꯕꯣ!" ꯂꯩꯁꯥꯕꯨ ꯁꯨꯝ ꯇꯥꯟꯅꯔꯛꯂꯦ꯫ ꯃꯤꯅꯥ ꯁꯨꯝ ꯁꯥꯎꯅ ꯂꯥꯛꯄꯗ ꯔꯥꯖꯀ ꯊꯦꯡꯅꯩ꯫ ꯃꯤꯅꯥꯅ, "ꯗꯥ ꯔꯥꯖ, ꯗꯥ ꯄꯥꯔꯤꯗꯤ?" ꯔꯥꯖꯅ, "ꯃꯥꯗꯤ ꯆꯠꯈ꯭ꯔꯦꯅꯦ, ꯀꯩ ꯂꯩꯔꯒꯦ?" ꯃꯤꯅꯥ ꯁꯥꯎꯔꯞ, "ꯗꯥ ꯔꯥꯖꯁꯨ ꯋꯥ ꯂꯣꯜꯂꯦ, ꯗꯥ ꯄꯥꯔꯤ ꯀꯥꯏ ꯆꯠꯈ꯭ꯔꯤꯅꯣ?" "ꯍꯦꯔꯥ, ꯂꯥꯛꯇ ꯉꯥꯏꯔꯤꯕ ꯑꯩꯕꯨ ꯏꯝꯐꯥꯜꯗ ꯀꯣꯏꯔꯨꯅꯤꯅ ꯆꯠꯈꯤꯗꯥꯏꯅꯦ? ꯑꯩꯗꯤ ꯅꯣꯠ ꯆꯤꯡꯉꯛꯀꯗꯕꯁꯨ ꯌꯥꯝꯃꯦꯅ ꯂꯩꯍꯧꯔꯕꯅꯤ꯫" ꯂꯩꯁꯥꯗꯤ ꯋꯥꯗꯨ ꯇꯥꯕꯗ ꯅꯨꯡꯉꯥꯏꯖꯔꯝꯗꯦ꯫ ꯔꯥꯖ ꯂꯩꯁꯥꯗ ꯑꯣꯟꯁꯤꯟꯗꯨꯅ ꯅꯣꯛꯐꯩ꯫ "ꯂꯩꯁꯥ, ꯅꯣꯏꯗꯥꯗꯣ ꯀꯩꯁꯨ ꯅꯨꯄꯤꯅ ꯐꯥꯔꯨꯏ꯫ ꯄꯥꯈꯠꯀꯅꯨ, ꯄꯥꯈꯠꯀꯅꯨ꯫ ꯅꯕꯨꯡꯅꯅꯦ ꯏꯆꯟꯒꯤ ꯀꯩꯅꯥꯗꯥꯟꯒ ꯄꯤꯊꯗꯣꯏꯅꯤ꯫" ꯔꯥꯖ ꯃꯣꯃꯣꯟ ꯅꯣꯛꯇꯨꯅ ꯍꯥꯏꯖꯔꯛꯏ꯫ ꯂꯩꯁꯥ ꯄꯤꯔꯥꯡꯅ ꯊꯨꯝꯍꯜꯂꯛꯏ꯫ ꯃꯉꯛꯇꯃꯛ ꯍꯥꯏꯔꯝꯂꯒ ꯃꯤꯅꯥꯕꯨ ꯆꯤꯡꯗꯨꯅ ꯄꯨꯔꯛꯏ꯫ ꯂꯩꯁꯥꯅ, "ꯃꯤꯅꯥ, ꯑꯩ ꯉꯁꯤꯗꯤ ꯌꯨꯝꯗ ꯍꯜꯂꯛꯀꯦ꯫ ꯍꯜꯂꯁꯤ ꯂꯥꯛꯑꯣ꯫" ꯑꯣꯇꯣ ꯇꯣꯡꯅ ꯇꯣꯡꯅ ꯇꯥꯔꯛꯂꯤꯕ ꯄꯤꯗꯨ ꯇꯩꯊꯣꯛꯆꯔꯤ꯫ ꯃꯤꯅꯥꯗꯤ ꯍꯦꯟꯅ ꯑꯗꯨꯝ ꯁꯥꯎꯅꯤꯡꯂꯛꯂꯤ꯫ ꯃꯌꯨꯝ ꯌꯧꯔꯗꯨꯅ ꯃꯤꯅꯥ ꯃꯕꯥꯅꯤ ꯄꯨꯂꯞ ꯆꯪꯃꯤꯟꯅꯔꯛꯏ꯫ ꯃꯤꯅꯥ ꯅꯨꯡꯉꯥꯏꯇ, "ꯅꯪꯅ ꯍꯟꯗꯛ ꯍꯣꯡꯂꯛꯂꯤꯕ ꯃꯑꯣꯡꯁꯤꯕꯨ ꯀꯔꯤꯅꯣ ꯍꯥ?" ꯂꯩꯁꯥ ꯄꯤꯗꯃꯛ ꯇꯥꯏ, ꯋꯥ ꯀꯔꯤꯁꯨ ꯍꯥꯏꯗꯦ꯫ ꯃꯤꯅꯥ ꯁꯥꯎꯔꯞ, "ꯑꯩ ꯂꯩꯐꯝ ꯈꯪꯂꯝꯒꯅꯤ ꯈꯟꯕ꯭ꯔꯣ ꯍꯥ? ꯅꯪꯅ ꯇꯧꯔꯤꯕꯁꯤ ꯀꯔꯤꯅꯣ ꯍꯥꯏꯕ? ꯅꯪꯕꯨ ꯒ꯭ꯌꯥꯟ ꯈꯤꯇꯗꯤ ꯇꯥꯎ ꯀꯩꯗꯧꯕꯒꯦ? ꯅꯁꯥꯅ ꯅꯁꯥ ꯑꯗꯨꯛ ꯋꯥꯍꯜꯂꯤꯗꯣ ꯀꯩꯒꯤꯅꯣ ꯍꯥꯏꯕ?" "ꯃꯤꯅꯥ!" ꯋꯥꯅ ꯀꯧꯖꯔꯛꯏ꯫ ꯃꯤꯅꯥꯅ, "ꯍꯥꯏꯌꯨ, ꯅꯪꯅ ꯍꯥꯏꯅꯤꯡꯕꯗꯣ꯫ ꯅꯪꯅ ꯄꯥꯝꯂꯗꯤ ꯍꯧꯖꯤꯛꯃꯛ ꯗꯥ ꯄꯥꯔꯤ ꯈꯣꯡꯒꯨꯜ ꯂꯤꯔꯨꯁꯤ ꯍꯥꯏꯕ꯭ꯔꯣ? ꯅꯠꯇ꯭ꯔꯒ ꯑꯩ ꯀꯩꯗꯧ ꯍꯥꯏꯕꯅꯣ? ꯍꯥꯏꯔꯛꯑꯣ꯫" "ꯑꯩꯕꯨ ꯅꯨꯡꯁꯤꯕ ꯃꯁꯛ ꯀꯔꯤꯒꯤ ꯈꯪꯍꯟꯕꯤꯔꯤꯕꯅꯣ? ꯑꯩ ꯍꯥꯟꯅꯒꯤ ꯄꯨꯟꯁꯤꯗꯣ ꯄꯥꯝꯃꯦ꯫ ꯑꯩ ꯌꯥꯝ ꯋꯥꯔꯦ ꯃꯤꯅꯥ꯫ ꯑꯩ ꯍꯥꯟꯅꯒꯤ ꯄꯨꯟꯁꯤꯗꯣ ꯄꯤꯕꯤꯌꯣ꯫ ꯑꯩꯅ ꯀꯔꯤ ꯑꯁꯣꯏꯕ ꯌꯥꯎꯈꯤꯕꯅꯅꯣ ꯗꯥꯅ ꯑꯩꯕꯨ ꯃꯤꯔꯥꯏꯕꯤꯔꯤꯕꯁꯤꯕꯣ? ꯑꯩꯅ ꯀꯩ ꯁꯣꯏꯈꯤꯕꯒꯤꯅꯣ ꯍꯥꯏꯌꯣ꯫ ꯁꯦꯕ, ꯑꯩꯅ ꯂꯥꯟꯕ ꯁꯣꯏꯗꯅ ꯌꯥꯎꯔꯝꯒꯅꯤꯌꯦ꯫ ꯑꯩ ꯍꯥꯏꯖꯔꯨꯒꯦꯕ꯫ ꯍꯥꯏꯌꯨꯕ ꯃꯤꯅꯥ, ꯑꯩꯅ ꯁꯣꯏꯕꯗꯣ ꯀꯔꯤꯅꯣꯕ? ꯑꯩ ꯁꯦꯝꯗꯣꯛꯂꯒ ꯗꯥ ꯄꯥꯔꯤꯗ ꯂꯥꯜꯂꯦ ꯍꯥꯏꯖꯔꯨꯒꯦꯕ꯫ ꯑꯩ ꯗꯥ ꯄꯥꯔꯤꯗ ꯂꯥꯜꯂꯦ ꯍꯥꯏꯖꯔꯨꯒꯦ꯫" ꯃꯤꯅꯥꯁꯨ ꯂꯩꯁꯥꯕꯨ ꯀꯣꯟꯁꯤꯟꯕꯤꯔꯦ꯫ ꯂꯩꯁꯥꯒꯤ ꯃꯇꯧꯗꯨꯗ ꯃꯥꯁꯨ ꯀꯞꯀꯅꯨ ꯌꯥꯔꯛꯇꯦ꯫ "ꯂꯩꯁꯥ, ꯅꯪꯅ ꯐꯅ ꯋꯥꯔꯛꯂꯕꯁꯨ ꯄꯦꯟꯊꯣꯛꯇꯅꯇ ꯂꯥꯛꯄꯅꯦ꯫ ꯑꯗꯨꯒ ꯉꯁꯤꯅ ꯀꯔꯤꯒꯤ ꯉꯝꯗ꯭ꯔꯤꯕꯅꯣ ꯍꯥꯏꯌꯣ? ꯃꯃꯥꯡꯗ ꯑꯁꯤꯕꯨ ꯍꯦꯟꯅ ꯀꯌꯥ ꯋꯥꯈ꯭ꯔꯕ ꯅꯠꯇ꯭ꯔꯣ? ꯅꯪꯒꯤ ꯍꯥꯟꯅꯒꯤ ꯄꯨꯟꯁꯤꯗꯣ ꯂꯥꯛꯅꯕ ꯑꯩꯅ ꯁꯣꯏꯗꯅ ꯇꯧꯒꯅꯤꯌꯦ꯫ ꯅꯪ ꯃꯥꯕꯨ ꯀꯥꯎꯈ꯭ꯔꯣ꯫ ꯁꯦ, ꯅꯪꯒꯤ ꯄꯨꯟꯁꯤꯗꯣ ꯑꯩꯅ ꯁꯣꯏꯗꯅ ꯄꯤꯒꯅꯤꯌꯦ꯫ ꯃꯥꯕꯨ ꯊꯃꯣꯏꯗ ꯀꯥꯎꯊꯣꯛꯄ ꯇꯝꯂꯣ꯫ ꯍꯦꯟꯃꯟꯈ꯭ꯔꯦ ꯂꯩꯁꯥ, ꯍꯦꯟꯃꯟꯈ꯭ꯔꯦ꯫ ꯃꯤꯅꯥꯒꯤ ꯃꯊꯥꯗꯒꯤ ꯊꯣꯛꯂꯛꯇꯨꯅ, ꯃꯃꯥꯡꯗ ꯀꯥꯎꯕ ꯉꯝꯂꯕꯁꯨ ꯑꯩ ꯗꯥꯕꯨꯗꯤ ꯀꯥꯎꯕ ꯉꯝꯂꯣꯏꯌꯦ꯫ ꯃꯥꯗꯤ ꯑꯩꯒꯤ ꯊꯃꯣꯏꯅꯨꯡꯗ ꯂꯦꯡꯗꯅ ꯂꯩꯈ꯭ꯔꯦ꯫ ꯃꯤꯅꯥ, ꯑꯩ ꯗꯥꯕꯨ ꯀꯥꯎꯕꯗꯤ ꯉꯝꯃꯣꯏꯌꯦ꯫ ꯑꯩꯒꯤ ꯄꯨꯝꯅꯃꯛ ꯗꯥꯅꯦ, ꯑꯩꯒꯤ ꯄꯨꯝꯅꯃꯛ꯫ ꯋꯥꯔꯕ ꯁꯛꯐꯝꯗ ꯈꯣꯟꯖꯦꯜ ꯂꯤꯛꯅ ꯃꯃꯤꯠ ꯑꯗꯨ ꯆꯦꯖꯦꯠ ꯎꯏꯁꯤꯟꯗ, ꯗꯥꯅ ꯍꯥꯏꯕ ꯌꯥꯗꯕꯒꯤꯗꯃꯛ ꯃꯥꯅ ꯑꯩꯕꯨ ꯃꯤꯔꯥꯏꯕ ꯑꯣꯏꯔꯕꯗꯤ ꯑꯩ ꯌꯥꯔꯒꯦ, ꯑꯩ ꯌꯥꯔꯒꯦ꯫ ꯃꯤꯅꯥ ꯉꯛꯅ, ꯂꯩꯁꯥ, ꯌꯥꯔꯒꯦ, ꯑꯩ ꯏꯁꯥꯁꯦ ꯃꯉꯣꯟꯗ ꯄꯤꯈ꯭ꯔꯒꯦ꯫ ꯑꯩ ꯀꯦꯔꯒ ꯆꯠꯂꯒꯦ꯫ ꯑꯩꯒꯤ ꯐꯤꯖꯣꯜ ꯗꯥꯒꯤ ꯄꯥꯝꯕ ꯁꯦꯠꯂꯒꯦ꯫ ꯗꯥꯒ ꯀꯥꯏꯅꯕ ꯉꯝꯂꯣꯏꯌꯦ, ꯑꯩ ꯉꯝꯂꯣꯏꯌꯦ꯫ ꯑꯩ ꯗꯥꯅ ꯍꯥꯏꯕ ꯄꯨꯝꯅꯃꯛ ꯌꯥꯈ꯭ꯔꯒꯦ꯫ ꯂꯩꯁꯥ! ꯈꯪꯂꯥꯎ ꯂꯥꯎꯗꯨꯅ ꯃꯈꯖꯥꯏꯗ ꯈꯨꯕꯥꯛꯅ ꯊꯥꯖꯤꯜꯂꯤ꯫ ꯂꯩꯁꯥ ꯈꯣꯟꯖꯦꯜ ꯊꯣꯛꯄꯗꯤ ꯉꯝꯗ, ꯃꯃꯤꯠ ꯎꯏꯁꯤꯟꯖ ꯃꯆꯤꯟ ꯑꯅꯤꯗꯨ ꯆꯤꯛꯁꯤꯟꯗꯨꯅ ꯈꯥꯡꯂꯤ꯫ ꯃꯤꯅꯥ ꯅꯨꯡꯉꯥꯏꯇꯅ ꯑꯃꯨꯛ ꯀꯣꯟꯁꯤꯟꯗꯨꯅ, ꯅꯪꯕꯨ ꯉꯥꯎꯔꯕꯣ? ꯍꯥ? ꯉꯥꯎꯔꯕꯣ? ꯅꯪꯃꯛꯅ ꯑꯗꯨꯝꯕ ꯋꯥꯈꯜ? ꯃꯥꯒꯤꯗꯃꯛꯂꯣ ꯅꯪꯅ ꯍꯤꯡꯂꯤꯕ? ꯅꯪꯕꯨ ꯅꯪꯒꯤ ꯕꯕꯥꯒꯤꯗꯃꯛꯅꯤ ꯍꯥꯏꯈꯤꯕꯗꯥꯏꯅꯦ? ꯍꯥ? ꯂꯃꯈꯥꯡꯗ ꯊꯦꯡꯅꯕ ꯅꯨꯡꯁꯤꯕꯕꯨ ꯐꯥꯒꯤꯅꯦ ꯈꯟꯕ ꯃꯥꯒꯤꯗꯃꯛ ꯅꯪ? ꯃꯤꯅꯥ, ꯑꯩ ꯀꯩꯗꯧ ꯍꯥꯏꯕꯅꯣ? ꯑꯩ ꯌꯥꯝꯅ ꯋꯥꯔꯦ꯫ ꯀꯔꯤꯒꯤꯅꯣ ꯑꯩꯅ ꯗꯥꯕꯨ ꯑꯁꯨꯛ ꯌꯥꯝꯅ ꯅꯨꯡꯁꯤꯔꯨꯔꯤꯕ? ꯂꯥꯏꯔꯕꯤ, ꯃꯤꯃꯥꯟꯅꯗ꯭ꯔꯕꯤ ꯑꯩꯅ ꯑꯋꯥꯡꯕ ꯊꯥꯛ ꯄꯥꯝꯂꯨꯕꯒꯤꯔꯣ ꯑꯩꯅ ꯋꯥꯔꯤꯕꯁꯤꯕꯣ? ꯍꯦ, ꯅꯪ ꯑꯗꯨꯝꯅ ꯀꯅꯥꯅ ꯈꯜꯂꯣ ꯍꯥꯏ? ꯍꯥ? ꯌꯦꯡꯉꯨ, ꯃꯥꯁꯨ ꯅꯣꯡꯃ ꯅꯪꯅ ꯋꯥꯔꯤꯁꯤꯗꯒꯤ ꯍꯦꯟꯅ ꯋꯥꯔꯛꯀꯅꯤ꯫ ꯑꯗꯨꯒ ꯅꯪꯗꯁꯨ ꯍꯥꯏꯖꯔꯛꯀꯅꯤ꯫ ꯃꯇꯝꯗꯨꯗ ꯅꯪꯅ ꯉꯥꯛꯄꯤꯕ ꯌꯥꯔꯣꯏ꯫ ꯃꯤꯅꯥ ꯂꯩꯁꯥꯕꯨ ꯊꯦꯝꯖꯤꯟꯕꯤꯔꯤ꯫ ꯅꯪꯅ ꯉꯥꯛꯄꯤꯕꯒꯤ ꯃꯇꯝ ꯂꯩꯇ꯭ꯔꯕ ꯃꯇꯝꯗ ꯃꯥ ꯁꯣꯏꯗꯅ ꯃꯃꯤꯠꯇꯒꯤ ꯃꯄꯤ ꯀꯛꯂꯛꯂꯣꯏꯌꯦ꯫ ꯃꯁꯦ ꯑꯩꯒꯤ ꯊꯥꯖꯕꯅꯦ꯫ ꯃꯥꯁꯨ ꯀꯞꯂꯛꯈꯤꯅꯤꯌꯦ꯫" ꯄꯥꯔꯤ ꯑꯃꯗꯤ ꯖꯣꯁ ꯅꯣꯛ ꯅꯣꯛꯇꯅ ꯀꯨꯝꯂꯛꯂꯦ꯫ ꯖꯣꯁꯅ, "ꯑꯩꯅ ꯍꯥꯏꯗ꯭ꯔꯥ, ꯄꯣꯠ ꯀꯥꯞꯄꯅꯤꯅ?" ꯄꯥꯔꯤꯅ, "ꯑꯗꯣ ꯁꯛꯇꯤ ꯂꯩꯁꯥ ꯌꯧꯗꯦꯅꯦ꯫" ꯖꯣꯁꯅ, "ꯆꯠꯂꯣꯗ, ꯈꯨꯅꯨꯡ ꯆꯨꯕꯤꯗꯨꯕꯨ ꯕꯤꯠꯀ ꯀꯥꯗꯦ, ꯂꯋꯥꯏ ꯃꯀꯣꯛ ꯃꯥꯟꯕꯤꯗꯨꯕꯨ꯫" "ꯌꯥꯔꯦꯍꯦ꯫" ꯅꯨꯃꯤꯗꯥꯡꯒꯤ ꯃꯇꯝꯅꯤ꯫ ꯄꯥꯔꯤ ꯗꯤꯁꯥꯒ ꯋꯥꯔꯤ ꯁꯥꯟꯅꯔꯦ꯫ ꯗꯤꯁꯥꯅ, "ꯍꯌꯦꯡꯗꯤ ꯅꯣꯏ ꯀꯣꯂꯦꯖꯇ ꯂꯥꯛꯇꯥꯔꯦ꯫" "ꯑꯦ, ꯀꯩꯗꯧꯕ?" "ꯅꯨꯄꯥ ꯐꯥꯕꯅꯤ ꯀꯩꯅꯣ꯫" "ꯏꯕꯦꯝꯃ, ꯀꯅꯥꯃꯨꯛ ꯐꯥꯒꯦ ꯍꯥꯏꯅꯣ?" "ꯑꯩ ꯁꯥꯎꯔꯛꯀꯅꯤꯀꯣ꯫" "ꯍꯣ, ꯐꯥꯒꯤ ꯇꯧꯕꯅꯦ ꯏꯕꯦꯝꯃ, ꯂꯥꯛꯄꯤꯌꯣ꯫ ꯂꯩꯁꯥꯒꯁꯨ ꯊꯦꯡꯅꯒꯦꯀꯣ꯫" "ꯑꯦ, ꯗꯤꯁꯥ, ꯑꯗꯨꯗꯤ ꯑꯩ ꯈꯪꯗꯦꯍꯦ꯫" "ꯌꯥꯝ ꯊꯦꯡꯅꯍꯟꯅꯤꯡꯗꯕꯒꯤ ꯋꯥꯔꯣ?" "ꯁꯧꯔꯥ, ꯑꯗꯨꯏ ꯅꯠꯇꯦ ꯃꯤ, ꯃꯥ ꯅꯨꯡꯉꯥꯏꯔꯣꯏꯕ꯫ ꯃꯥꯏ ꯅꯨꯄꯥꯗꯣ ꯑꯩꯒ ꯊꯦꯡꯅꯔꯁꯨ ꯑꯩ ꯅꯨꯡꯉꯥꯏꯔꯣꯏ, ꯆꯞ ꯃꯥꯟꯅꯩꯗꯅ꯫" "ꯑꯗꯨꯗꯤ ꯍꯧꯖꯤꯛꯁꯨ ꯅꯕꯥꯅꯤ ꯈꯪꯅꯔꯤ ꯅꯠꯇ꯭ꯔꯥ?" "ꯇꯧꯔꯤꯁꯦ ꯌꯦꯡꯉꯨ, ꯃꯥꯏ ꯍꯧꯅꯕꯤꯁꯦ꯫ ꯍꯌꯦꯡ ꯀꯔꯝ ꯀꯥꯟꯗ ꯂꯥꯛꯀꯦ ꯍꯥꯏꯅꯣ?" "ꯂꯥꯛꯅꯤꯡꯕ ꯃꯇꯝꯗ꯫" "ꯐꯔꯦ ꯐꯔꯦ, ꯇꯨꯝꯃꯒꯦꯀꯣ꯫" "ꯑꯌꯥ, ꯅꯨꯡꯁꯤꯒ ꯍꯥꯏꯔꯝꯗꯕꯤ ꯇꯨꯝꯃꯗꯣꯏꯔꯣ?" "ꯍꯣ, ꯅꯨꯡꯁꯤꯕꯅ꯫ ꯇꯨꯝꯃꯦ, ꯇꯨꯝꯃꯦ꯫ Good night. ꯃꯪ ꯐꯔꯣꯀꯣ꯫" ꯐꯣꯟ ꯊꯝꯈꯤ꯫ ꯄꯥꯔꯤꯁꯨ ꯐꯣꯟꯗꯨ ꯌꯦꯡꯗꯨꯅ ꯃꯣꯃꯣꯟ ꯅꯣꯛꯂꯤ꯫ ꯑꯃꯨꯛꯁꯨ ꯂꯩꯁꯥꯕꯨ ꯅꯤꯡꯁꯤꯡꯖꯔꯛꯂꯤ꯫ ꯃꯕꯥꯅꯤ ꯁꯥꯟꯅꯈꯤꯕ ꯅꯨꯡꯁꯤ ꯋꯥꯔꯤ ꯀꯌꯥ ꯅꯤꯡꯁꯤꯡꯂꯛꯇꯨꯅ ꯑꯃꯨꯛꯁꯨ ꯃꯣꯃꯣꯟ ꯅꯣꯛꯆꯩ꯫ ꯅꯣꯛꯂꯝꯕ ꯃꯤꯅꯣꯛ ꯑꯃꯨꯛ ꯈꯨꯗꯛꯇ ꯃꯥꯡꯈꯤ꯫ ꯂꯩꯁꯥ, ꯑꯩꯅꯗꯤ ꯅꯪꯕꯨ ꯊꯋꯥꯏꯃꯛꯅꯤ ꯈꯟꯅ ꯅꯨꯡꯁꯤꯖꯈꯤꯕꯅꯤꯀꯣ꯫ ꯉꯁꯤꯕꯨ ꯅꯪꯕꯨꯗꯤ ꯀꯥꯎꯉꯝꯗ ꯂꯩꯔꯦ꯫ ꯅꯪ ꯄꯦꯜꯂꯕ ꯅꯠꯇ꯭ꯔꯣ? ꯍꯧꯖꯤꯛꯇꯤ ꯑꯩꯅ ꯇꯧꯔꯤꯕꯁꯦ ꯀꯔꯤꯅꯣ ꯍꯥꯏꯕ ꯐꯥꯎ ꯏꯁꯥꯅ ꯈꯪꯗ꯭ꯔꯦ꯫ ꯗꯥꯁꯤꯗ ꯑꯩ ꯃꯤꯅꯝꯕꯁꯨ ꯄꯥꯝꯗꯦ꯫ ꯑꯗꯨꯕꯨ ꯅꯪ ꯐꯠꯇꯤ ꯐꯠꯃꯟꯗꯦꯀꯣ꯫ ꯅꯪꯁꯨ ꯅꯣꯡꯃꯗꯤ ꯑꯩꯕꯨ ꯅꯤꯡꯁꯤꯡꯗꯨꯅ ꯁꯣꯏꯗꯅ ꯋꯥꯔꯛꯈꯤꯅꯤꯀꯣ꯫ ꯄꯥꯔꯤ ꯋꯥꯈꯜꯅ ꯐꯨꯡꯕꯪꯅ ꯍꯤꯞꯊꯈꯤ꯫ ꯂꯩꯁꯥꯗꯤ ꯇꯨꯝꯊꯕ ꯌꯥꯗ ꯊꯣꯡꯅꯥꯎ ꯃꯌꯥꯗ ꯐꯝꯂꯤ꯫ ꯄꯥꯔꯤ ꯃꯕꯥꯅꯤꯒꯤ ꯋꯥꯔꯤꯇꯕꯨ ꯅꯤꯡꯁꯤꯡꯖꯗꯨꯅ ꯂꯩ꯫ ꯗꯥ, ꯑꯉꯛꯄꯅꯤꯀꯣ ꯗꯥꯒꯤ ꯊꯝꯃꯣꯏ꯫ ꯃꯪꯒꯨꯝꯂꯕ ꯊꯧꯗꯣꯛꯅ ꯃꯤꯠꯃꯥꯡꯗ ꯊꯜꯂꯔꯦ꯫ ꯗꯥ, ꯑꯩꯒꯤ ꯏꯔꯥꯜꯗꯨꯕꯨꯛꯇꯤ ꯇꯥꯛꯄꯤꯔꯝꯃꯨ꯫ ꯑꯩꯒꯤ ꯏꯔꯥꯜ ꯍꯥꯏꯕꯕꯨ ꯗꯥꯗ ꯍꯛꯆꯥꯡꯁꯦ ꯀꯠꯄ ꯉꯝꯗꯕꯒꯤꯔꯥ? ꯗꯥ, ꯂꯥꯛꯑꯣ, ꯑꯩꯒꯤ ꯏꯆꯥ ꯗꯗꯥꯗ ꯁꯤꯟꯅꯔꯒꯦ꯫ ꯑꯩ ꯗꯗꯥꯗꯒꯤ ꯂꯥꯞꯄ ꯉꯝꯗ꯭ꯔꯦ꯫ ꯅꯨꯡꯁꯤꯕꯒꯤ ꯃꯩꯅ ꯃꯁꯥꯗꯨ ꯑꯐ ꯐꯠꯇ ꯈꯟꯊꯕ ꯉꯝꯈꯤꯗ꯭ꯔꯦ꯫ ꯃꯝꯂꯕ ꯑꯇꯤꯌꯥꯕꯨ ꯌꯦꯡꯈꯠꯆꯔꯤ꯫ ꯃꯉꯥꯜ ꯐꯪꯗ꯭ꯔꯕ ꯊꯥꯁꯤꯒꯤ ꯃꯝꯂꯕ ꯑꯇꯤꯌꯥꯒꯨꯝ ꯃꯥꯡꯈ꯭ꯔꯦ ꯑꯩꯒꯤ ꯊꯃꯣꯏ ꯀꯥꯈꯜ ꯀꯌꯥꯁꯨ꯫ ꯊꯣꯛꯂꯔꯣꯏꯗ꯭ꯔꯥ ꯑꯩꯒꯤ ꯄꯨꯔꯅꯤꯃꯥꯗꯤ? ꯑꯍꯤꯡꯗꯨꯃ ꯋꯥꯅ ꯂꯦꯟꯖꯈꯤ꯫ ꯅꯣꯡꯉꯥꯜꯂꯗꯨꯅ ꯃꯈꯣꯏ ꯀꯣꯂꯦꯖ ꯀꯥꯅꯔꯛꯂꯤ꯫ ꯄꯥꯔꯤꯅ, "ꯖꯣꯁ, ꯗꯤꯁꯥ ꯂꯥꯛꯀꯅꯤ ꯍꯥꯏꯌꯦ, ꯀꯝꯗꯧꯅꯤ?" ꯖꯣꯁꯇꯤ ꯄꯥꯎꯗꯨ ꯇꯥꯕꯗ ꯍꯔꯥꯎꯖꯔꯝꯃꯤ꯫ ꯖꯣꯁꯅ, "ꯑꯁ, ꯕꯦꯔꯥꯅꯤꯍꯦ, ꯂꯩꯁꯥꯅ ꯎꯔꯒ ꯑꯃꯨꯛ ꯐꯖꯈꯤꯗ꯭ꯔꯥ? ꯍꯣꯏꯗ, ꯑꯗꯨꯕꯨ ꯀꯩꯗꯧꯋꯦꯒꯦ? ꯃꯥꯁꯨ ꯅꯨꯄꯥꯒ ꯆꯠꯃꯤꯟꯅꯔꯤꯗꯨꯉꯥꯏ꯫" ꯇꯟꯖꯥꯗꯨꯗ ꯔꯥꯖꯁꯨ ꯆꯪꯂꯛꯏ꯫ ꯔꯥꯖꯅ, "ꯚꯥꯏ, ꯀꯩꯅꯣ ꯑꯩꯒ ꯉꯥꯏꯔꯝꯗ꯭ꯔꯤꯅ?" ꯄꯥꯔꯤ ꯅꯨꯡꯉꯥꯏꯇꯅ, "ꯑꯦ, ꯁꯣꯔꯤ ꯚꯥꯏ, ꯑꯩꯗꯤ ꯅꯪ ꯅꯨꯡꯇꯤꯒꯤ ꯂꯥꯛꯇꯕꯗꯣ ꯚꯥꯞ ꯑꯣꯏꯔꯨꯔꯦ꯫" ꯔꯥꯖꯅ, "ꯇꯧꯅꯤ ꯅꯪ꯫ ꯏꯕꯣ, ꯅꯣꯏ ꯅꯨꯄꯤꯗꯨꯗꯤ ꯉꯔꯥꯡ ꯅꯪ ꯆꯠꯈꯤꯕꯒ ꯍꯪꯕ ꯂꯥꯛꯏ꯫ ꯃꯊ꯭ꯋꯥꯏ ꯅꯨꯡꯉꯥꯏꯇꯕꯁꯨ ꯃꯥꯜꯂꯤꯅꯦ, ꯍꯥꯏꯕꯤꯔꯝꯗ꯭ꯔꯕꯣ? ꯅꯪ ꯉꯔꯥꯡ ꯁꯤꯡꯒꯅꯤ ꯍꯥꯏꯕꯗꯨ ꯂꯣꯏꯔꯕꯣ?" ꯄꯥꯔꯤ ꯋꯥ ꯊꯩꯔꯛꯏ꯫ ꯔꯥꯖ ꯀꯩꯁꯨ ꯊꯧꯁꯥꯔꯨꯗꯅ ꯋꯥꯔꯤ ꯁꯥꯟꯅꯩ꯫ ꯕ꯭ꯔꯦꯛꯀꯤ ꯃꯇꯝꯅꯤ꯫ ꯗꯤꯁꯥꯁꯨ ꯂꯥꯛꯇꯨꯅ ꯃꯣꯏ ꯄꯨꯟꯅ ꯂꯝꯄꯥꯛ ꯃꯆꯤ ꯑꯃꯗ ꯄꯨꯟꯅ ꯐꯝꯗꯨꯅ ꯀꯩ ꯀꯩꯅꯣ ꯆꯥꯗꯨꯅ ꯋꯥꯔꯤ ꯁꯥꯟꯅꯔꯤ꯫ ꯍꯥꯟꯅꯒꯨꯝ ꯃꯤꯅꯥꯗꯤ ꯄꯥꯔꯤꯕꯨ ꯊꯤꯕ ꯂꯥꯛꯂꯤ꯫ ꯂꯩꯁꯥ ꯌꯥꯎꯔꯗꯤ ꯑꯊꯤꯡꯕ ꯄꯤꯒꯅꯤ ꯈꯟꯗꯨꯅ ꯂꯩꯁꯥ ꯈꯪꯍꯟꯗ ꯊꯣꯛꯂꯛꯏ꯫ ꯉꯁꯤꯁꯨ ꯔꯥꯖ ꯃꯊꯟꯇ ꯐꯝꯗꯨꯅ ꯂꯩꯔꯝꯃꯤ꯫ ꯃꯤꯅꯥ ꯄ꯭ꯔꯞ ꯄ꯭ꯔꯞ ꯆꯪꯂꯛꯇꯨꯅ, "ꯗꯥ ꯔꯥꯖ, ꯗꯥ ꯄꯥꯔꯤꯗꯤ?" "ꯂꯝꯄꯥꯛꯇ ꯐꯝꯂꯝꯅꯤ, ꯑꯩ ꯇꯟꯗꯅ ꯂꯩꯍꯧꯔꯦ꯫ ꯅꯍꯥꯟꯈꯩ ꯀ꯭ꯂꯥꯁ ꯌꯥꯎꯔꯨꯗꯕꯁꯤꯗꯤ ꯐꯖꯩ ꯏꯕꯦꯝꯃ꯫" "ꯁꯤꯡꯀꯠꯍꯧꯔꯣ ꯑꯗꯨꯗꯤ, ꯑꯩ ꯗꯥ ꯄꯥꯔꯤ ꯃꯅꯥꯛꯇ ꯑꯝꯇ ꯆꯠꯂꯨꯒꯦ꯫" ꯃꯤꯅꯥ ꯁꯨꯝ ꯂꯝꯄꯥꯛꯇ ꯊꯣꯛꯂꯛꯄꯗ ꯇꯧꯔꯤꯕ ꯃꯇꯧꯗꯨ ꯎꯔꯤ꯫ ꯖꯣꯁꯇꯤ ꯃꯤꯅꯥꯅ ꯂꯦꯞꯄꯤꯗꯨ ꯎꯔꯝꯃꯤ꯫ ꯉꯥꯛꯇ ꯐꯝꯃꯨꯀꯣ, ꯑꯩ ꯁ꯭ꯋꯥꯏꯕꯨꯛꯇ꯫" ꯖꯣꯁꯅ ꯊꯣꯛꯈ꯭ꯔꯕ ꯃꯇꯨꯡ ꯃꯕꯥꯅꯤ ꯋꯥꯔꯤ ꯁꯥꯟꯅꯍꯧꯏ꯫ ꯗꯤꯁꯥꯅ, "ꯂꯩꯁꯥꯗꯤ ꯎꯅꯍꯜꯂꯔꯣꯏꯗꯣ?" "ꯌꯥꯔꯦ ꯁꯥꯎꯔꯥ, ꯆꯤꯡꯅꯔꯤꯕ ꯀꯥꯏꯗꯨꯔꯣ? ꯑꯩꯅ ꯍꯧꯖꯤꯛ ꯂꯩꯁꯥ ꯀꯣꯏꯔꯒꯕꯨ ꯅꯪ ꯃꯐꯝꯁꯤꯗ ꯀꯧꯈꯤꯗ꯭ꯔꯣ?" "ꯐꯥꯒꯤ ꯇꯧꯕꯅꯤꯗ꯫" ꯖꯣꯁ ꯃꯤꯅꯥ ꯃꯅꯥꯛꯇ ꯆꯪꯁꯤꯜꯂꯛꯏ꯫ "ꯅꯪꯗꯤ ꯑꯗꯨꯗ ꯀꯩꯗꯧꯔꯤꯕ?" "ꯁꯨꯝ ꯊꯣꯛꯂꯛꯄꯅꯦ꯫" "ꯑꯣ, ꯑꯩ ꯆꯪꯉꯨꯈꯤꯒꯦ꯫" ꯖꯣꯁꯇꯤ ꯈꯪꯂꯤ, ꯃꯤꯅꯥꯅ ꯋꯥꯍꯪ ꯈꯔꯗꯤ ꯍꯪꯂꯛꯂꯅꯤ ꯍꯥꯏꯕꯅ ꯆꯠꯁꯤꯟꯅꯩ꯫ ꯃꯤꯅꯥꯅ, "ꯗꯥ ꯖꯣꯁ, ꯀꯩꯅꯣꯝꯇ꯫" ꯖꯣꯁ ꯆꯠꯂꯝꯕꯗꯒꯤ ꯅꯣꯛꯐꯦꯠ ꯂꯦꯞꯇꯨꯅ, "ꯀꯔꯤ?" "ꯑꯥꯗꯒꯤ ꯅꯨꯄꯤꯁꯤꯕꯨ꯫" ꯗꯤꯁꯥꯗ ꯃꯈꯨꯠ ꯊꯦꯜꯂꯤ꯫ ꯖꯣꯁ ꯃꯣꯃꯣꯟ ꯅꯣꯛꯇꯨꯅ, "ꯑꯣ, ꯏꯃꯥꯟꯅꯕꯤꯅꯤ, ꯄꯥꯔꯤꯒꯤ ꯅꯁꯥꯏ꯫ ꯀꯨꯏꯔꯦꯗ ꯃꯕꯥꯅꯤ ꯈꯪꯅꯕ, ꯌꯥꯝ ꯅꯨꯡꯁꯤꯅꯕꯅꯤ꯫ ꯉꯥꯛꯇꯪ ꯎꯅꯗ꯭ꯔꯗꯤ ꯂꯩꯕ ꯉꯝꯅꯗ꯭ꯔꯕꯁꯤ ꯃꯉꯥꯏ꯫ ꯉꯁꯤꯒꯤ ꯊꯦꯡꯅꯗꯦꯅ ꯁꯤ ꯇꯥꯅ ꯂꯥꯛꯂꯤꯕꯁꯤꯅꯤ꯫" ꯃꯤꯅꯥ ꯉꯛꯅ, "ꯑꯁꯤꯕꯣ?" ꯖꯣꯁꯅ, "ꯈꯪꯗ꯭ꯔꯦ ꯑꯗꯨꯗꯤ, ꯑꯩꯗꯤ ꯑꯁꯦꯡꯕꯗꯣ ꯍꯥꯏꯕꯅꯤ, ꯑꯩꯁꯨ ꯆꯪꯉꯤꯍꯦ꯫" ꯃꯤꯅꯥ ꯉꯛꯅ ꯄꯥꯔꯤꯕꯨ ꯌꯦꯡꯂꯤ꯫ ꯁꯥꯎꯅꯤꯡꯕꯅ ꯃꯈꯨꯠ ꯑꯅꯤꯗꯨ ꯇꯥꯗꯨꯅ ꯂꯩ꯫ ꯑꯗꯨꯕꯨ ꯂꯩꯁꯥꯒꯤ ꯈꯟꯊꯔꯨꯕꯗ ꯅꯨꯡꯉꯥꯏꯇ, "ꯃꯁꯦ, ꯂꯩꯁꯥ ꯈꯪꯂꯗꯤ ꯁꯣꯏꯗꯅ ꯀꯞꯂꯅꯤ ꯑꯃꯨꯛ꯫ ꯂꯩꯁꯥ ꯈꯪꯍꯟꯕ ꯌꯥꯗꯦ꯫" ꯃꯆꯤꯟꯗ ꯁꯣꯟꯗꯨꯅ ꯃꯥꯏ ꯂꯩꯔꯛꯄ ꯃꯇꯝꯗꯗꯤ ꯂꯩꯁꯥ ꯊꯨꯝꯍꯠꯂꯕ ꯃꯤꯠꯂꯨ ꯄꯤꯔꯥꯡꯅ ꯅꯤꯡꯉꯝꯗ ꯋꯥꯅ ꯌꯦꯡꯗꯨꯅ ꯂꯩꯔꯝꯃꯤ꯫ ꯃꯤꯅꯥ ꯉꯛꯅ, "ꯂꯩꯁꯥ!" ꯂꯩꯁꯥ ꯃꯃꯥꯏ ꯀꯣꯏꯂꯩ ꯂꯩꯗꯨꯅ ꯑꯋꯥꯕ ꯈꯥꯡꯖꯔꯤ꯫ ꯂꯩꯁꯥꯒꯤ ꯃꯇꯧꯗꯨꯗ ꯈꯪꯂꯦ ꯍꯥꯏꯕ ꯈꯪꯉꯤ꯫ ꯗꯤꯁꯥꯅ, "ꯑꯩ ꯆꯠꯂꯒꯦ, ꯃꯇꯝ ꯊꯦꯡꯂꯦ꯫" ꯄꯥꯔꯤꯅ, "ꯊꯤꯟꯗꯣꯛꯎꯔꯣ?" "ꯌꯥꯔꯅꯤ, ꯑꯩ ꯒꯥꯔꯤꯗ ꯁꯨꯝ ꯆꯠꯈꯤꯒꯗꯕꯁꯤꯕꯨ꯫ ꯐꯖꯅ ꯂꯩꯌꯨꯀꯣ, ꯉꯥꯎꯁꯤꯟꯅꯅꯨ꯫" "ꯁꯤ ꯅꯨꯄꯤꯁꯤꯗꯤꯕ, ꯑꯩꯅ ꯍꯥꯏꯗꯧꯕ ꯃꯥꯅ ꯑꯣꯏꯅ ꯍꯥꯏꯔꯦ꯫ ꯐꯖꯅ ꯆꯠꯂꯣꯀꯣ꯫" ꯗꯤꯁꯥꯁꯨ ꯊꯣꯛꯈꯤ꯫ ꯄꯥꯔꯤ ꯃꯥꯏ ꯂꯩꯗꯨꯅ ꯌꯦꯡꯂꯛꯄꯗꯗꯤ ꯂꯩꯁꯥ ꯑꯃꯗꯤ ꯃꯤꯅꯥ ꯂꯦꯞꯇꯨꯅ ꯂꯩꯕꯗꯨ ꯎꯔꯝꯃꯤ꯫ ꯃꯊꯃꯣꯏꯗ ꯅꯨꯡꯉꯥꯏꯇꯕ ꯐꯥꯎꯔꯁꯨ ꯃꯄꯥꯟ ꯊꯣꯛꯅ ꯎꯠꯇꯅ ꯇꯨꯃꯤꯟꯅ ꯂꯩ꯫ ꯂꯩꯁꯥꯗꯤ ꯄꯥꯔꯤꯕꯨ ꯋꯥꯔꯧꯕ ꯃꯤꯠꯌꯦꯡꯗ ꯌꯦꯡꯗꯨꯅ ꯄꯥꯔꯤ ꯇꯝꯅ ꯆꯪꯂꯛꯏ꯫ "ꯂꯩꯁꯥ, ꯂꯩꯁꯥ, ꯉꯥꯏꯈꯣ, ꯀ꯭ꯂꯥꯁ ꯍꯧꯗꯣꯔꯦ, ꯆꯪꯉꯁꯤ ꯂꯥꯛꯑꯣ꯫" ꯃꯤꯅꯥ ꯄꯥꯈꯠꯅ ꯂꯩꯁꯥꯕꯨ ꯐꯥꯔꯦ꯫ ꯂꯩꯁꯥ ꯇꯥꯅꯤꯡꯂꯕ ꯈꯣꯟꯖꯦꯜꯗ, "ꯃꯤꯅꯥ, ꯆꯨꯞ, ꯅꯪ ꯌꯥꯎꯔꯔꯣꯏ꯫ ꯆꯣ꯫ ꯃꯈꯨꯠꯇꯨ ꯀꯟꯊꯣꯛꯏ꯫ ꯃꯤꯅꯥ ꯑꯃꯨꯛꯀꯁꯨ ꯐꯥꯏ꯫ ꯆꯪꯉꯁꯤ ꯂꯥꯛꯑꯣ ꯍꯥꯏꯕꯅꯤ꯫ ꯃꯤꯅꯥ! ꯈꯪꯂꯥꯎ ꯂꯥꯎꯗꯨꯅ ꯃꯈꯨꯠꯇꯨ ꯀꯟꯊꯠꯂꯤ꯫ ꯄꯥꯔꯤ ꯂꯩꯁꯥꯒꯤ ꯃꯇꯧꯗꯨꯗ ꯌꯦꯡꯂꯛꯏ꯫ ꯃꯅꯥꯛꯇ ꯂꯩꯕ ꯃꯤ ꯈꯔꯅꯁꯨ ꯌꯦꯡꯂꯛꯏ꯫ ꯄꯥꯔꯤ ꯇꯝꯅ ꯆꯪꯁꯤꯜꯂꯛꯇꯨꯅ ꯋꯥꯔꯧꯅ, "ꯗꯥ ꯄꯥꯔꯤ!" ꯇꯅꯤꯛꯂꯕ ꯈꯣꯟꯖꯦꯜꯗ ꯀꯧꯔꯛꯏ꯫ "ꯑꯁꯤꯔ ꯅꯨꯡꯁꯤꯕ? ꯑꯁꯤꯔꯣ ꯑꯩꯅ ꯗꯥꯕꯨ ꯊꯥꯖꯔꯨꯕ? ꯑꯩꯕꯨ ꯅꯨꯡꯁꯤꯕꯤꯔꯛꯈꯤꯅꯤ ꯍꯥꯏꯅ ꯉꯥꯏꯖꯕ ꯑꯁꯤꯔꯣ?" ꯃꯆꯤꯟ ꯑꯅꯤꯗꯨ ꯆꯤꯛꯁꯤꯟꯅꯗꯨꯅ ꯊꯨꯝꯃꯠꯂꯕ ꯄꯤꯔꯥꯡꯗꯨꯃꯒ ꯋꯥꯔꯧꯅ ꯌꯦꯡꯂꯛꯏ꯫ ꯃꯤꯅꯥꯁꯨ ꯃꯅꯥꯛꯇ ꯆꯪꯁꯤꯜꯂꯗꯨꯅ ꯂꯩꯁꯥ ꯃꯈꯨꯠ ꯄꯥꯏꯔꯤ꯫ "ꯂꯩꯁꯥ, ꯆꯠꯁꯤ ꯂꯥꯛꯑꯣ ꯍꯥꯏꯕꯅꯤ꯫ ꯅꯪꯒꯤ ꯀꯩ ꯀꯥꯟꯅꯕ ꯂꯩꯔꯤꯒꯦ? ꯆꯠꯁꯤ ꯍꯥꯏꯕꯅꯤ꯫" ꯃꯤꯅꯥꯅ ꯆꯤꯡꯉꯤ꯫ ꯑꯗꯨꯕꯨ ꯂꯩꯁꯥꯅ ꯁꯥꯎꯅ ꯏꯟꯊꯣꯛꯏ꯫ "ꯃꯤꯅꯥ, ꯅꯪꯕꯨ ꯑꯩꯅ ꯋꯥꯕ ꯌꯦꯡꯕ ꯉꯝꯗꯦ ꯍꯥꯏꯕꯗꯥꯏꯅꯦ, ꯍꯥ?" ꯃꯤꯅꯥ ꯇꯨꯃꯤꯟꯅ ꯂꯩ꯫ ꯄꯥꯔꯤꯗ ꯑꯃꯨꯛ ꯑꯣꯟꯁꯤꯜꯂꯛꯇꯨꯅ ꯂꯩꯁꯥꯅ, "ꯗꯥ ꯄꯥꯔꯤ!" ꯗꯤꯁꯥꯅ ꯆꯠꯈꯤꯕ ꯃꯥꯏꯀꯩꯗ ꯈꯨꯠ ꯊꯤꯟꯗꯨꯅ, "ꯃꯥ, ꯗꯥ ꯄꯥꯔꯤꯒꯤ..." ꯃꯈꯥ ꯇꯥꯕ ꯉꯝꯗ ꯄꯤꯔꯥꯡꯅ ꯃꯍꯨꯠ ꯁꯤꯜꯂꯛꯂꯤ꯫ ꯄꯥꯔꯤ ꯊꯋꯥ ꯁꯥꯗ, "ꯍꯣꯏ, ꯃꯍꯥꯛ ꯑꯩꯒꯤ ꯁꯥꯏꯅꯤ꯫ ꯍꯧꯖꯤꯛ ꯑꯩꯒ ꯈꯪꯅꯔꯤꯕ꯫ ꯅꯪꯒꯨꯝꯅ ꯇꯧꯗꯦꯅꯦ ꯃꯥꯗꯤ꯫" ꯄꯥꯔꯤꯁꯨ ꯉꯥꯡꯊꯣꯛꯂꯤꯕ ꯑꯗꯨ ꯅꯨꯡꯉꯥꯏꯇꯦ, ꯑꯗꯨꯕꯨ ꯂꯩꯁꯥꯗ ꯌꯩꯅꯕ ꯉꯥꯡꯂꯤ꯫ ꯂꯩꯁꯥ ꯆꯥꯛꯅ, "ꯑꯗꯨꯛ ꯆꯥꯎꯕ ꯅꯝꯊꯥꯛ, ꯑꯁꯨꯛ ꯊꯤꯅ ꯑꯣꯠꯄ, ꯑꯩꯅ ꯀꯩ ꯂꯥꯟꯈ꯭ꯔꯕꯒꯦ? ꯍꯥꯏꯌꯨ ꯗꯥ ꯄꯥꯔꯤ, ꯑꯩꯅ ꯀꯩ ꯂꯥꯟꯈ꯭ꯔꯕꯒꯦ?" "ꯅꯝꯊꯥꯛꯁꯦ ꯅꯪꯂ ꯑꯩꯔꯣ? ꯑꯣꯠꯂꯤꯕꯁꯦ ꯀꯅꯥꯅ ꯍꯥ? ꯑꯩꯗꯤ ꯀꯩ ꯂꯥꯟꯈꯤꯕꯒꯤꯅꯣ ꯅꯪꯅ ꯑꯣꯠꯂꯤꯗꯣ? ꯑꯩꯅ ꯅꯣꯛꯄꯁꯤ ꯌꯥꯗ꯭ꯔꯣ ꯍꯥ?" ꯂꯩꯁꯥ ꯋꯥꯔꯧꯅ ꯁꯨꯝ ꯌꯦꯡꯂꯤ꯫ ꯄꯥꯔꯤꯅ, "ꯅꯨꯡꯁꯤꯕꯕꯨ ꯐꯥꯒꯤꯅꯦ ꯈꯟꯕꯤ꯫ ꯅꯪꯒꯤꯕꯨ ꯃꯤ ꯀꯩꯗ ꯋꯥꯠꯀꯅꯤ, ꯅꯠꯇ꯭ꯔꯥ? ꯑꯩꯅ ꯅꯪꯕꯨ ꯑꯩꯒꯤꯗꯃꯛꯅꯦ ꯈꯟꯅ ꯅꯨꯡꯁꯤꯖꯈꯤꯕ, ꯊꯋꯥꯏꯗꯒꯤꯁꯨ ꯍꯦꯟꯅ ꯅꯨꯡꯁꯤꯖꯈꯤꯕ꯫ ꯑꯗꯨꯒꯤ ꯃꯍꯩ ꯀꯩ ꯐꯪꯈꯤꯕꯒꯦ? ꯑꯣꯠꯄ꯫ ꯑꯩꯅ ꯑꯍꯤꯡ ꯇꯨꯝꯗ ꯀꯞꯇꯨꯅ ꯀꯌꯥ ꯑꯃ ꯂꯩꯈꯤ꯫ ꯃꯇꯝꯗꯨꯗ ꯅꯪꯒꯤ ꯅꯝꯊꯥꯛꯀꯤ ꯄꯤꯁꯦ ꯎꯍꯟꯈꯤꯕ꯭ꯔꯥ? ꯂꯩꯈꯤꯗꯥꯏ, ꯅꯣꯛ ꯅꯣꯛꯇꯅ꯫ ꯑꯗꯨꯒ ꯀꯔꯤꯒꯤ ꯉꯁꯤꯅ ꯎꯍꯜꯂꯤꯕꯅꯣ? ꯃꯤꯅꯝ ꯆꯦꯜꯂꯕꯤ ꯅꯪꯒꯤ ꯄꯤꯗꯣ ꯌꯦꯡꯅꯤꯡꯗꯤꯌꯦ꯫ ꯌꯥꯔꯦꯅꯦ ꯄꯣꯊꯥꯄꯥꯔꯤ, ꯄꯨꯝꯅꯃꯛ ꯑꯩꯅ ꯂꯥꯟꯕꯅꯦ꯫ ꯑꯩꯅ ꯃꯤꯠ ꯌꯥꯝꯂꯨꯕꯅ, ꯑꯍꯦꯟꯕ ꯊꯤꯔꯨꯕꯅ ꯑꯩꯅ ꯋꯥꯖꯕꯅꯦ꯫ ꯋꯥꯖꯔꯣ, ꯇꯧꯖꯔꯨꯕ ꯑꯩꯒꯤ ꯃꯍꯩꯅꯦ꯫" ꯃꯅꯥ ꯑꯅꯤꯗꯨ ꯈꯨꯝꯖꯤꯟꯗꯨꯅ ꯋꯥꯅ ꯂꯥꯎꯖꯔꯛꯏ꯫ ꯃꯤꯅꯥꯗꯤ ꯂꯩꯁꯥꯒꯤ ꯃꯇꯧꯗꯨ ꯌꯦꯡꯕ ꯉꯝꯗ ꯈꯣꯏꯔꯥꯡ ꯈꯣꯏꯁꯥꯎꯅꯕ ꯑꯁꯨꯝ ꯍꯦꯟꯒꯠꯂꯛꯏ꯫ ꯂꯩꯁꯥ ꯀꯞꯄꯗꯨ ꯂꯦꯞꯂꯗꯨꯅ ꯃꯄꯤ ꯇꯩꯊꯣꯛꯂꯤ꯫ "ꯃꯤꯠ ꯌꯥꯝꯂꯤꯕꯁꯦ ꯑꯩꯅꯦ꯫ ꯑꯩꯅ ꯅꯨꯄꯥ ꯅꯍꯥ ꯈꯨꯗꯤꯡ ꯁꯪꯒ ꯇꯧꯗꯨꯅ ꯅꯣꯛ ꯅꯣꯛꯇꯅ ꯂꯩꯕꯅꯦ꯫ ꯑꯩꯗꯤ ꯀꯞꯄ ꯃꯁꯛ ꯈꯪꯗꯦ꯫ ꯅꯣꯛ ꯅꯣꯛꯇꯅ ꯂꯩꯌꯦ꯫ ꯑꯋꯥꯕ ꯃꯁꯛ ꯈꯪꯗꯕ ꯑꯩꯅ ꯗꯥꯕꯨ ꯑꯣꯠꯄꯅꯦ꯫ ꯑꯩꯕꯨ ꯉꯥꯛꯄꯤꯌꯨꯀꯣ꯫" ꯃꯄꯤꯗꯨ ꯑꯃꯨꯛ ꯇꯩꯊꯣꯛꯇꯨꯅ ꯅꯤꯡꯉꯝꯗꯅ, "ꯐꯣꯟꯁꯦ ꯂꯩꯔꯕꯗꯤ ꯑꯩ ꯗꯥꯒꯤ ꯈꯣꯟꯖꯦꯜ ꯇꯥꯅꯤꯡꯂꯛꯀꯅꯤ꯫ ꯑꯩ ꯉꯁꯤ ꯍꯥꯏꯕ ꯅꯨꯃꯤꯠꯁꯤꯗꯒꯤ ꯗꯥꯒꯤ ꯃꯐꯝꯗ ꯑꯃꯨꯛ ꯍꯟꯅ ꯌꯦꯠꯂꯔꯣꯏ꯫ ꯅꯨꯡꯉꯥꯏꯕꯇ ꯑꯣꯏꯌꯨꯀꯣ꯫" ꯂꯩꯁꯥ ꯀꯞꯇꯨꯅ ꯆꯦꯟꯁꯤꯟꯈꯤ꯫ ꯄꯥꯔꯤꯁꯨ ꯂꯩꯁꯥꯒꯤ ꯃꯇꯧꯗꯨꯗ ꯀꯞꯄ ꯈꯥꯡꯗꯨꯅ ꯂꯩꯍꯧꯏ꯫ "ꯂꯩꯁꯥ!" ꯃꯤꯅꯥ ꯑꯣꯟꯊꯣꯛꯇꯨꯅ ꯂꯥꯎꯏ꯫ ꯑꯗꯨꯕꯨ ꯇꯥꯗꯅ ꯑꯁꯨꯝ ꯆꯦꯟꯁꯤꯟꯈꯤ꯫ ꯃꯤꯅꯥ ꯁꯥꯎꯅ ꯄꯥꯔꯤꯗ ꯌꯦꯡꯂꯗꯨꯅ, "ꯄꯦꯜꯂꯕ ꯅꯠꯇ꯭ꯔꯣ, ꯗꯥ ꯄꯥꯔꯤ? ꯄꯦꯜꯂꯝꯂꯅꯤ꯫ ꯀꯌꯥꯝ ꯀꯨꯏꯔꯦ ꯂꯩꯁꯥꯒꯤ ꯃꯤꯅꯣꯛ ꯃꯥꯡꯗꯨꯅ ꯀꯞꯇꯨꯅ ꯂꯥꯛꯂꯤꯕ? ꯃꯩꯆꯥꯛ ꯄꯤꯕꯤꯅꯕ ꯇꯝꯕꯤꯕ ꯅꯨꯡꯁꯤꯕ꯭ꯔꯣ? ꯀꯔꯤꯒꯤ ꯑꯣꯠꯄꯤꯔꯤꯕ ꯇꯥꯠꯀꯤ ꯃꯤꯅꯨꯡꯁꯤꯅꯣ? ꯇꯥꯠ, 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 ꯇꯥꯠ ꯇꯧꯔꯤꯕꯁꯤ ꯀꯅꯥꯅꯣ ꯍꯥ? ꯀꯅꯥꯅꯣ? ꯑꯩꯅ ꯑꯍꯤꯡ ꯀꯌꯥ ꯇꯨꯝꯗ ꯋꯥꯅ ꯀꯞꯇꯨꯅ ꯂꯩꯈꯤꯕ ꯃꯇꯝꯗꯗꯤ ꯀꯅꯥꯅ ꯎꯕꯤꯈꯤ? ꯅꯣꯏ ꯄꯨꯟꯅ ꯑꯩꯕꯨ ꯑꯣꯠꯄ ꯅꯠꯇ꯭ꯔꯣ? ꯍꯧꯖꯤꯛꯇꯅ, ꯍꯧꯖꯤꯛꯇ ꯑꯩꯅ ꯃꯤꯅꯣꯛ ꯈꯔ ꯎꯖꯕꯁꯤꯗ ꯅꯣꯏ ꯄꯦꯟꯗꯦ ꯅꯠꯇ꯭ꯔꯥ? ꯑꯗꯨꯝꯅ ꯃꯊꯣꯡ ꯃꯔꯝ ꯈꯪꯗꯅ ꯑꯩꯒꯤ ꯂꯩꯁꯥꯗ ꯃꯔꯥꯜ ꯁꯤꯕ ꯌꯥꯔꯣꯏ꯫ ꯂꯩꯁꯥ ꯍꯥꯟꯅ ꯑꯁꯨꯝꯅ ꯂꯩꯔꯝꯕ꯭ꯔꯥ? ꯗꯥꯗꯕꯨ ꯃꯥꯒꯤ ꯊꯋꯥꯏꯃꯛꯅꯦ ꯈꯟꯅ ꯂꯥꯠꯇꯨꯅ ꯊꯝꯖꯕ, ꯐꯅ ꯋꯥꯔꯕꯁꯨ ꯅꯣꯛꯇꯨꯅ ꯂꯩꯕ ꯂꯩꯁꯥꯅꯤ꯫ ꯑꯗꯨꯒ ꯀꯌꯥꯝ ꯀꯨꯏꯔꯦ ꯃꯥꯅ ꯂꯣꯟꯅ ꯂꯣꯟꯅ ꯑꯍꯤꯡ ꯇꯨꯝꯗ ꯀꯞꯇꯨꯅ ꯂꯩꯕ? ꯊꯥꯖꯕ ꯊꯝꯗ꯭ꯔꯕ ꯅꯨꯡꯁꯤꯕꯗꯤ ꯀꯩꯗꯧꯕꯒꯤ ꯊꯝꯂꯤꯕꯅꯣ?" ꯃꯤꯅꯥ ꯈꯥꯡꯕ ꯉꯝꯗ ꯀꯞꯂꯛꯏ꯫ "ꯃꯤꯒꯤ ꯋꯥ ꯇꯥꯔꯒ ꯅꯨꯡꯁꯤꯕꯕꯨ ꯃꯤꯔꯥꯏꯔꯤꯕ ꯃꯥꯗꯣ ꯑꯁꯦꯡꯕ ꯅꯨꯡꯁꯤꯕ꯭ꯔꯥ? ꯂꯩꯁꯥꯅ ꯀꯔꯤ ꯂꯥꯟꯈꯤ ꯍꯥꯏꯅ ꯊꯤꯒꯠꯄꯗꯤ ꯀꯌꯥꯝ ꯀꯥꯏ? ꯏꯉꯥꯎ ꯉꯥꯎꯅ ꯂꯩꯖꯔꯝꯕ ꯂꯩꯁꯥ ꯍꯧꯖꯤꯛ ꯀꯩ ꯐꯤꯕꯝꯗ ꯂꯩ ꯍꯥꯏꯕ ꯅꯣꯏ ꯈꯪꯕ꯭ꯔꯣ?" ꯃꯄꯤ ꯇꯩꯊꯣꯛꯂꯗꯨꯅ ꯁꯥꯎꯅ ꯌꯦꯡꯂꯛꯏ꯫ ꯗꯥ ꯄꯔꯦꯡ, ꯉꯁꯤ ꯂꯩꯁꯥꯅ ꯋꯥꯔꯤꯕ ꯑꯁꯤꯗꯒꯤ ꯗꯥꯅ ꯍꯦꯟꯅ ꯋꯥꯔꯛꯀꯅꯤ꯫ ꯂꯩꯁꯥꯗ ꯍꯥꯏꯖꯔꯛꯈꯤꯅꯤ꯫ ꯑꯗꯨꯕꯨ ꯗꯥ ꯄꯔꯦꯡ, ꯃꯁꯤꯃꯗꯤ ꯈꯪꯉꯨ, ꯃꯇꯝꯗꯨꯗ ꯗꯥꯒꯤ ꯉꯥꯛꯄꯤꯕꯒꯤ ꯃꯇꯝ ꯂꯣꯏꯈꯤꯅꯤ ꯍꯥꯏꯕ꯫ ꯃꯇꯝꯗꯨꯗ ꯅꯁꯥꯅ ꯅꯁꯥ ꯂꯥꯟꯈꯤ ꯍꯥꯏꯕ ꯈꯪꯕ ꯑꯣꯏꯌꯨ꯫" ꯃꯤꯅꯥ ꯁꯥꯎꯅ ꯆꯪꯈꯤ꯫